ꯃꯌꯥꯝ ꯁꯤꯁꯦ ꯗꯗꯥꯒꯤ ꯍꯌꯦꯡ ꯂꯨꯍꯣꯡꯕ ꯅꯨꯃꯤꯠꯅ ꯍꯥꯏꯕꯗꯣ ꯑꯗꯨꯒꯤ ꯅꯨꯡꯗꯥꯡꯅꯦꯕꯀꯣ ꯗꯦꯀꯣꯔꯦꯠ ꯀꯩꯀꯥ ꯇꯧꯕ ꯈꯣꯠꯄ ꯂꯣꯏꯅ ꯁꯦꯝꯃꯝꯃꯦꯕꯀꯣ ꯑꯗꯣ ꯁꯤ ꯑꯩꯅ ꯁꯨꯝ ꯚꯤꯗꯤꯑꯣꯗ ꯐꯖꯕ꯭ꯔꯥ ꯈꯣꯠꯄ꯭ꯔꯥ ꯌꯦꯡꯕꯅꯦ ꯌꯥꯝ ꯐꯖꯩꯌꯦ ꯆꯝꯇꯛꯅ ꯃꯦꯃꯣꯔꯤ ꯑꯣꯏꯅꯕ ꯐꯣꯇꯣ ꯀꯥꯞꯄ ꯈꯣꯠꯄꯗꯣ ꯃꯊꯪ ꯃꯊꯪ ꯑꯗꯨꯝ ꯍꯥꯞꯆꯔꯛꯑꯒꯦꯕꯀꯣ ꯂꯣꯏꯐꯥꯎ ꯌꯦꯡꯕꯤꯌꯨ ꯃꯊꯪ ꯃꯊꯪ ꯑꯗꯨꯝ ꯐꯣꯇꯣ ꯀꯥꯞꯄ ꯈꯣꯠꯄ ꯑꯗꯨꯝ ꯇꯧꯋꯦꯕꯀꯣ ꯌꯥꯝ ꯅꯛꯑꯦ ꯍꯥꯏꯕ ꯌꯦꯡꯊꯣꯔꯛꯑꯣꯕ ꯂꯩꯁꯥꯕꯤ ꯃꯌꯥꯝ 저기 미미 내가 잡아 야 아이 까이는 우리가 한다라가나 맞아요 야나 맞아요 lꯩꯁꯥꯕꯤ ma'am 됐어요 제랑이니 거 냠담이지 맞아요 야나 lốt khỏe ngam à hả कईगिनो दोन थेला कई दोन थेन दिस कई किलो है आमाने बिट्टो लेदना नम्मा पुरगा हाइला ओ माताजी सिंगाई जगाके यो दा दिनि के दादा ममा के ममा मसा ngai lai de ne Nah bos. Dadah. Yang mau dadah long mo tali. Purple fazala yo. Malang ba? sakmana ba to Oh. Nami. Cheers ni Adom ni yan dale. che ꯊꯕꯛ ꯇꯧꯕ ꯂꯣꯏꯁꯜꯂꯝꯃꯦ ꯑꯆꯥꯄꯣꯠ ꯍꯥꯟꯕ ꯈꯣꯠꯄ ꯑꯗꯨꯒꯤ ꯚꯤꯗꯤꯑꯣ ꯅꯝꯕ ꯑꯃꯨꯛ ꯁꯥꯟꯅꯔꯤ ꯑꯩꯈꯣꯏ ꯃꯌꯥꯝ ꯑꯩꯗꯤ ꯁꯤꯔꯦꯗ ꯁꯤꯒꯤ ꯃꯇꯦꯛꯁꯦ ꯌꯥꯝꯅ ꯃꯣꯔꯣꯛ ꯇꯧꯔꯥꯎ ꯍꯥꯏꯖꯅꯤ ꯃꯣꯔꯣꯛ ꯈꯤꯇꯪ ꯋꯥꯠꯂꯦꯕꯀꯣ ꯑꯗꯨꯒꯤ ꯇꯧꯔꯥꯎ ꯍꯥꯏꯔꯛꯄ
그것도 하고 줘. 미리 불러야 돼.